Tell me pretty lies, look me in the face, tell me that you love me, even if it's fake. ꯑꯍꯥꯟꯕꯗ ꯄ꯭ꯂꯦ ꯁ꯭ꯇꯣꯔꯗ ꯆꯪꯕꯤꯔꯣ, ꯑꯗꯨꯒ ꯂꯦꯐ ꯁꯥꯏꯗꯇ ꯂꯥꯏꯟ ꯑꯍꯨꯝꯁꯤꯗ ꯑꯃꯨꯛ ꯅꯝꯕꯤꯔꯣ, ꯑꯗꯨꯒ ꯃꯥꯏ ꯑꯦꯞꯁ ꯑꯦꯟ ꯒꯦꯝꯁ ꯂꯩꯖꯔꯦ ꯁꯤꯗ ꯑꯃꯨꯛ ꯅꯝꯕꯤꯔꯣ, ꯑꯗꯨꯒ ꯑꯞꯗꯦꯠ ꯇꯧꯅꯕ ꯑꯦꯄ꯭ꯂꯤꯀꯦꯁꯟ ꯊꯣꯛꯂꯛꯑꯅꯤ, ꯉꯥꯏꯍꯥꯛ ꯉꯥꯏꯃꯤꯟꯅꯁꯤ꯫ ꯑꯁꯨꯝ ꯇꯧꯗꯨꯅ ꯀ꯭ꯂꯤꯛ ꯑꯍꯨꯝꯇꯪ ꯅꯝꯃꯒ ꯑꯞꯗꯦꯠ ꯇꯧꯕ ꯑꯦꯄ꯭ꯂꯤꯀꯦꯁꯟꯁꯤꯡꯗꯣ ꯑꯩꯈꯣꯏꯅ ꯑꯞꯗꯦꯠ ꯇꯧꯕ ꯑꯩꯈꯣꯏ ꯈꯪꯗꯕ ꯌꯥꯎꯏ, ꯑꯗꯨꯕꯨ ꯁꯤ ꯃꯌꯥꯝ ꯊꯣꯛꯂꯛꯑꯦ꯫ ꯁꯤꯗꯒꯤ ꯑꯩꯈꯣꯏꯅ ꯑꯄꯥꯝꯕ ꯏꯁꯥꯅ ꯄꯥꯝꯖꯕ ꯈꯔ ꯑꯞꯗꯦꯠ ꯇꯧꯖꯒꯦ, ꯑꯩꯒꯤ ꯑꯣꯏꯅ ꯎꯠꯆꯔꯛꯀꯦ꯫ ꯀ꯭ꯔꯣꯝꯗ ꯍꯥꯟꯅ ꯑꯞꯗꯦꯠ ꯇꯧꯖꯔꯦ, ꯑꯗꯨꯒ ꯌꯨꯇ꯭ꯌꯨꯕꯀ ꯇꯧꯖꯔꯦ꯫ ꯑꯁꯨꯝꯅ ꯇꯧꯗꯅ ꯃꯌꯥꯝꯅ ꯀ꯭ꯂꯤꯛ ꯑꯍꯨꯝ ꯈꯛꯇꯪ ꯅꯝꯃꯒ ꯑꯞꯗꯦꯠ ꯇꯧꯕ ꯌꯥꯔꯒꯅꯤ ꯍꯥꯏꯅ ꯃꯌꯥꯝꯒꯤ ꯃꯐꯝꯗꯒꯤ ꯀꯥꯏꯅꯅ ꯕꯤꯗꯥꯏ ꯂꯧꯖꯔꯤ꯫